ꯀꯣꯀꯣꯃꯤꯒꯤ ꯊꯧꯃꯤꯁꯤꯡꯅ ꯔꯤꯂꯤꯐ ꯀꯦꯝꯞ ꯃꯐꯝ ꯑꯃꯅ ꯃꯐꯝ ꯍꯣꯡ ꯍꯣꯡꯗꯨꯅ ꯑꯍꯤꯡ ꯂꯦꯛꯄ ꯍꯧꯔꯒꯅꯤ ꯍꯥꯏꯅ ꯑꯩꯈꯣꯏꯒꯤ ꯀꯣꯀꯣꯃꯤꯒꯤ ꯀꯟꯚꯦꯅꯔ ꯈꯨꯔꯥꯏꯖꯝ ꯑꯊꯧꯕꯅꯁꯨ ꯐꯣꯡꯗꯣꯔꯛꯂꯤ ꯑꯣꯖꯥ꯫ ꯃꯁꯤꯒꯤ ꯃꯊꯛꯇ ꯑꯩꯈꯣꯏꯒꯤ ꯂꯩꯕꯥꯛꯀꯤ ꯂꯨꯆꯤꯡꯕ ꯑꯃꯗꯤ ꯑꯣꯐꯤꯁꯥꯔꯁꯤꯡ ꯆꯤꯡꯊꯣꯛꯇꯨꯅ ꯔꯤꯂꯤꯐ ꯀꯦꯝꯞꯇ ꯂꯦꯛꯍꯜꯂꯒ IDPꯁꯤꯡꯗ ꯀꯌꯥꯝ ꯋꯥꯅ ꯂꯦꯜꯂꯤ ꯍꯥꯏꯕꯗꯨ ꯈꯪꯍꯟꯒꯅꯤ ꯍꯥꯏꯅ ꯐꯣꯡꯗꯣꯔꯛꯂꯤ ꯑꯣꯖꯥ꯫ ꯁ꯭ꯋꯥꯏ ꯃꯇꯥꯡꯁꯦ ꯑꯣꯖꯥ ꯀꯃꯥꯏꯅ ꯌꯦꯡꯕꯤ? ꯀꯩꯅꯣ, ꯌꯥꯝ ꯆꯨꯝꯃꯤ, ꯌꯥꯝꯅ ꯌꯥꯝꯅ ꯆꯨꯝꯕ ꯋꯥꯐꯝꯅꯤ꯫ ꯀꯣꯀꯣꯃꯤꯒꯤ ꯀꯟꯚꯦꯅꯔ ꯑꯣꯏꯔꯤꯕ ꯑꯩꯒꯤ ꯏꯅꯥꯎ ꯏꯕꯨꯡꯉꯣꯀꯣ, ꯆꯥꯎꯕꯅꯤ, ꯃꯥꯅ ꯑꯩꯈꯣꯏ ꯀꯩꯅꯣꯅ, ꯈꯨꯔꯥꯏ ꯑꯊꯧꯕꯅ ꯍꯥꯏꯗꯣ ꯑꯁꯦꯡꯕꯅꯤ꯫ ꯃꯥ ꯉꯥꯡꯉꯤ ꯋꯥꯁꯦ꯫ ꯑꯩꯈꯣꯏꯁꯦ ꯂꯣꯏ ꯂꯩꯔꯤꯕ ꯍꯧꯖꯤꯛ꯫ ꯑꯩꯈꯣꯏ ꯂꯩꯉꯥꯛ ꯂꯣꯏ ꯂꯩꯔꯤ, ꯕ꯭ꯌꯨꯔꯣꯀ꯭ꯔꯦꯠ ꯑꯣꯐꯤꯁꯥꯔ ꯃꯌꯥꯝ ꯂꯩꯔꯤ, IAS officer, ꯑꯗꯨ ꯑꯣꯐꯤꯁꯥꯔ ꯂꯣꯏ ꯂꯩꯔꯦꯕ꯫ ꯃꯣꯏꯒꯤ ꯃꯃꯥꯡꯗꯅꯤ ꯑꯩꯈꯣꯏ ꯄ꯭ꯔꯖꯥ ꯃꯌꯥꯝ ꯄꯨꯝꯅꯃꯛꯅ ꯂꯝꯖꯥ ꯁꯔꯥꯗꯨꯅ ꯀꯥꯡꯈꯣꯡ ꯆꯥꯏꯗ ꯂꯩꯔꯦꯕ꯫ ꯑꯩꯒꯤ IDPꯁꯤꯡꯅ ꯂꯝꯃꯣꯏ ꯈꯣꯡꯅꯥꯡꯈꯣꯡꯗ ꯂꯦꯞꯇꯅ ꯈꯣꯠꯇꯅ ꯁꯤ ꯂꯩꯌꯦ, ꯑꯩꯈꯣꯏ ꯌꯨꯝ ꯍꯟꯖꯤꯟꯕꯤꯔꯣ ꯍꯥꯏꯕ ꯈꯣꯜꯂꯥꯎꯅꯤ꯫ ꯀꯣꯀꯣꯃꯤꯒꯤ ꯃꯈꯥꯗ ꯇꯧꯔꯤꯁꯦ ꯑꯁꯤ ꯌꯥꯝ ꯑꯆꯨꯝꯕ ꯈꯣꯡꯅꯦꯕ꯫ ꯑꯩꯈꯣꯏ ꯌꯨꯝꯗ ꯍꯟꯖꯤꯟꯕꯤꯔꯣ, ꯁꯤ ꯇꯧꯕꯤ, ꯂꯩꯉꯥꯛ ꯂꯩꯅ ꯁꯤ ꯇꯧꯕꯤꯔꯣ ꯍꯥꯏꯔꯤꯅꯦꯕ ꯃꯌꯥꯝ, PR ꯂꯩꯉꯥꯛ ꯍꯥꯏꯔꯤꯅꯦꯕ꯫ ꯑꯗꯨꯅꯗꯤ ꯑꯗꯨꯗ ꯃꯣꯏ ꯍꯟꯖꯤꯟꯅꯕ ꯍꯣꯠꯅꯕ, ꯁꯥꯟꯇꯤ ꯄꯨꯔꯛꯅꯕ ꯍꯣꯠꯅꯕꯗꯗꯤ ꯂꯧꯐꯝ ꯊꯣꯛꯄ ꯊꯧꯗꯥꯡ ꯃꯌꯥꯝꯗꯣ ꯑꯃꯠꯇ ꯑꯩꯈꯣꯏꯒꯤ ꯃꯔꯤ ꯂꯩꯅꯕ ꯗꯤꯄꯥꯔꯠꯃꯦꯟꯒꯤ ꯑꯣꯏꯔꯣ, ꯃꯥꯏ ꯃꯄꯨꯔꯣꯏꯕꯅ ꯑꯝꯇ ꯂꯧꯔꯛꯇ꯭ꯔꯦꯕ꯫ ꯍꯥ? ꯑꯗꯨ ꯃꯤꯌꯥꯝꯅꯗꯤ ꯚꯣꯠꯀꯤ ꯃꯇꯝꯗ ꯃꯣꯏꯁꯦ ꯚꯣꯠ ꯄꯤꯔꯒ ꯃꯣꯏ ꯊꯥꯒꯠꯂꯛꯑꯦꯕ꯫ ꯃꯤꯌꯥꯝꯒꯤꯗꯃꯛꯇ ꯗꯤꯄꯥꯔꯠꯃꯦꯟ ꯍꯥꯡꯉꯤ ꯅꯠꯇ꯭ꯔꯣ? ꯍꯦꯜꯊ ꯗꯤꯄꯥꯔꯠꯃꯦꯟ ꯍꯥꯡꯉꯤꯁꯦ ꯃꯤꯌꯥꯝꯒꯤꯗꯃꯛ ꯅꯠꯇ꯭ꯔꯣ? PWD department ꯍꯥꯡꯉꯤ ꯃꯤꯌꯥꯝꯒꯤꯗꯃꯛ ꯅꯠꯇ꯭ꯔꯣ? ꯃꯤꯌꯥꯝ ꯂꯩꯇ꯭ꯔꯒꯗꯤ? ꯔꯨꯔꯦꯜ ꯗꯤꯕꯂꯞꯃꯦꯟ ꯑꯗꯨꯒ ꯍꯥꯡꯉꯤꯕ ꯅꯠꯇ꯭ꯔꯕ? ꯑꯗꯨ ꯃꯣꯏꯒꯤ ꯑꯣꯐꯤꯁꯥꯔ, ꯃꯣꯏꯒꯤ ꯆꯤꯐ ꯑꯣꯏꯔꯤꯕ, ꯍꯦꯗ ꯑꯣꯏꯔꯤꯕ ꯂꯣꯏꯅꯃꯛ ꯂꯩꯔꯤꯅꯦꯕ꯫ ꯃꯣꯏ ꯂꯣꯏ ꯈꯪꯉꯤꯅꯦꯕꯀꯣ꯫ ꯑꯗꯨ ꯃꯣꯏꯅ ꯍꯧꯖꯤꯛ ꯑꯩꯈꯣꯏ ꯈꯪꯗ꯭ꯔꯦ, ꯃꯣꯏꯁꯦ ꯑꯩ ꯊꯣꯛ ꯑꯩ ꯊꯣꯛꯄꯅ ꯂꯩꯔꯦꯕ꯫ ꯑꯗꯨꯅꯗꯤ ꯃꯤꯌꯥꯝꯒꯤ ꯏꯍꯧ, ꯑꯀꯟꯕ ꯏꯍꯧ, ꯃꯤꯌꯥꯝꯒꯤ ꯈꯣꯜꯂꯥꯎ ꯍꯥꯏꯕꯁꯦ ꯇꯥꯏꯕꯪ ꯃꯄꯨ ꯈꯣꯜꯂꯥꯎꯅꯤ ꯍꯥꯏꯕꯗꯣ ꯈꯪꯉꯀꯥꯟꯗ, IAS officer ꯃꯌꯥꯝ, ꯃꯤꯌꯥꯝꯒꯤ ꯏꯍꯨꯠꯂꯕ MLA ꯃꯌꯥꯝ ꯄꯨꯝꯅꯃꯛꯇꯣ ꯅꯣꯏꯁꯨꯅꯦ, ꯑꯩꯈꯣꯏ ꯀꯩꯅꯣꯗ ꯔꯤꯂꯤꯐ ꯀꯦꯝꯞꯇ ꯂꯩꯕ ꯑꯩꯈꯣꯏꯒꯤ ꯋꯥꯀꯠ ꯃꯤꯐꯝ ꯑꯍꯤꯡ ꯂꯦꯛꯍꯟꯕꯒꯤ ꯐꯤꯕꯝꯗꯣ ꯁꯣꯏꯗꯅ ꯂꯥꯛꯀꯅꯤ, ꯅꯣꯏꯁꯨ ꯑꯋꯥꯕ ꯈꯪꯉꯣꯏꯅ꯫ ꯑꯗꯨ ꯃꯤꯌꯥꯝꯒꯤ ꯃꯐꯝꯗꯒꯤ ꯅꯣꯏ ꯍꯨꯠꯇ꯭ꯔ ꯀꯥꯏ ꯆꯦꯟꯗꯣꯔꯤꯕ? ꯖꯨꯟ 18ꯗꯤ ꯅꯣꯏ ꯀꯥꯎꯈꯤꯕ꯭ꯔꯣ? ꯑꯦꯁꯦꯝꯕ꯭ꯂꯤ ꯃꯩ ꯆꯥꯛꯈꯤꯕ, ꯃꯩ ꯊꯥꯕ ꯐꯩ ꯍꯥꯏꯕ ꯅꯠꯇꯦꯀꯣ꯫ MLAꯗꯣ ꯁ꯭ꯄꯤꯀꯔ ꯁꯦꯟꯗꯜ ꯀꯜꯂ ꯄꯨꯔꯤꯕꯅꯤ, ꯃꯊꯧ ꯇꯧꯗꯕꯒꯤ꯫ ꯌꯦꯡꯉꯨ, ꯖꯨꯟ 18ꯗ ꯌꯦꯡꯉꯨ, ꯋꯤꯗꯥꯎꯠ ꯇꯦꯔꯤꯇꯣꯔꯤꯌꯦꯜ ꯂꯤꯃꯤꯠ ꯍꯥꯏꯕꯗꯨꯗ ꯃꯅꯤꯄꯨꯔ ꯀꯟꯅꯕ ꯀꯩ ꯍꯧꯈꯤꯒꯦ? ꯃꯌꯥꯝ ꯍꯧꯈꯤꯗ꯭ꯔꯣ? ꯀꯦꯀꯨ ꯄꯥꯠꯇ ꯑꯊꯣꯛꯄꯁꯤꯡꯒꯤ ꯂꯩꯇꯥꯐꯝ ꯁꯦꯝꯃꯤꯕ ꯅꯠꯇ꯭ꯔꯣ ꯅꯣꯏ ꯂꯩꯔꯤ ꯃꯃꯥꯡꯗꯨꯗ? ꯑꯗꯨ ꯅꯣꯏꯅ ꯍꯧꯖꯤꯛꯅ ꯃꯅꯤꯄꯨꯔꯒꯤ ꯃꯤꯌꯥꯝ ꯃꯃꯥꯡꯁꯤꯗ ꯅꯣꯏꯅ ꯑꯩꯗꯤ MLAꯅꯤ, ꯏꯁꯀꯣꯔꯠ ꯐꯪꯉꯤ, G ꯒ꯭ꯔꯨꯞꯇ ꯂꯩ, D ꯒ꯭ꯔꯨꯞꯇ ꯂꯩ, ꯒꯥ ꯒꯥ ꯇꯧ ꯂꯩ ꯃꯇꯝ ꯂꯩꯕ꯫ ꯑꯩꯗꯤ IAS ꯑꯣꯐꯤꯁꯥꯔꯅꯤ, ꯑꯩꯗꯤ MCS ꯑꯣꯐꯤꯁꯥꯔꯅꯤ, ꯑꯗꯨꯅꯤ ꯑꯗꯥꯅꯤꯅ ꯂꯩꯕ꯫ ꯑꯗꯨꯒ ꯅꯣꯏꯅ ꯂꯧꯐꯝ ꯊꯣꯛꯄ ꯊꯧꯔꯥꯡ ꯂꯧꯗꯕ ꯇꯥꯔꯒꯗꯤ ꯃꯤꯌꯥꯝꯅꯅꯦ ꯍꯧꯔꯛꯑꯒꯅꯦ ꯅꯣꯏꯁꯦ ꯋꯥꯈꯜ ꯇꯥꯍꯟꯅꯕꯒꯤ ꯊꯕꯛꯇ ꯅꯣꯏꯁꯨ ꯔꯤꯂꯤꯐ ꯀꯦꯝꯞꯇ ꯅꯣꯏꯁꯨ ꯂꯦꯛꯇꯅ ꯂꯩꯌꯨ꯫ ꯑꯗꯨꯒ ꯃꯅꯤꯄꯨꯔꯒꯤ IDPꯁꯤꯡ ꯃꯌꯥꯝ ꯄꯨꯝꯅꯃꯛꯁꯦ ꯌꯨꯝꯗ ꯍꯟꯖꯤꯟꯕꯒꯤ ꯃꯇꯝ ꯍꯟꯖꯤꯜꯍꯜꯂꯨ ꯍꯥꯏꯕꯁꯦ ꯈꯣꯜꯂꯥꯎꯁꯦ ꯅꯣꯏꯁꯨ ꯌꯥꯎꯅ ꯔꯤꯂꯤꯐ ꯀꯦꯝꯞꯇ ꯂꯩꯔꯒꯅꯦ ꯑꯍꯤꯡ ꯂꯦꯛꯑꯒꯅꯦ ꯂꯧꯍꯨꯟꯕ ꯊꯕꯛ ꯇꯧꯕꯒꯤ ꯊꯕꯛꯁꯦ ꯁꯨꯡꯁꯣꯏ ꯁꯣꯏꯗꯅ ꯂꯥꯛꯀꯅꯤꯀꯣ ꯍꯥꯏꯅ ꯑꯩꯈꯣꯏꯒꯤ ꯀꯣꯀꯣꯃꯤꯅ ꯍꯥꯏꯔꯤꯁꯦ꯫ ꯁꯤꯗꯤ ꯍꯥꯏꯐꯝ ꯊꯣꯛꯄꯅꯤ꯫ ꯃꯄꯨ ꯂꯩꯔꯤ ꯑꯩꯈꯣꯏꯁꯤ꯫ ꯃꯄꯨ ꯂꯩꯔꯤ, ꯂꯣꯏ ꯂꯩꯔꯤꯕ꯫ ꯑꯗ ꯑꯊꯧꯕ ꯍꯥꯏꯗꯤ ꯌꯥꯝ ꯆꯨꯝꯕ ꯋꯥꯅꯦꯕ꯫ ꯑꯗꯨ ꯈꯪꯕꯤꯌꯣꯕꯀꯣ꯫ ꯇꯧꯕꯤꯌꯨꯀꯣ꯫ ꯑꯗꯨꯅ ꯖꯨꯂꯥꯏ 18 ꯅꯤꯡꯁꯤꯡꯕꯤꯌꯨꯀꯣ꯫ ꯖꯨꯂꯥꯏ 18 ꯅꯤꯡꯁꯤꯡꯕꯤꯌꯨ꯫ ꯅꯦꯄꯥꯜꯗ ꯀꯩꯗꯧꯈꯤ? ꯍꯟꯗꯛ ꯀꯩꯗꯧꯈꯤ ꯅꯦꯄꯥꯜꯗ? ꯅꯦꯄꯥꯜꯗ ꯀꯩꯗꯧꯈꯤꯒꯦꯕ? ꯌꯦꯡꯕꯤꯌꯨ꯫ ꯑꯗꯨ ꯃꯤꯌꯥꯝꯕꯨ ꯑꯗꯨꯛ ꯌꯧꯅ ꯅꯣꯏꯅ ꯀꯩꯝꯇ ꯈꯟꯗꯕ ꯇꯨꯃꯤꯠ ꯀꯥꯡꯗꯧꯅꯀꯣ, ꯐꯗꯤ ꯐꯔꯥ ꯑꯗꯨꯝ ꯈꯟꯕ ꯇꯥꯔꯒꯗꯤ ꯃꯤꯌꯥꯝꯅꯅꯦ ꯅꯣꯏ ꯀꯩꯗꯧꯔꯛꯀꯗꯒꯦ ꯍꯥꯏꯕꯗꯤꯀꯣ, ꯅꯣꯏ ꯍꯥꯠꯅꯤ ꯇꯨꯞꯅꯤ ꯍꯥꯏꯕ ꯅꯠꯇꯦꯀꯣ꯫ ꯅꯣꯏ ꯋꯥꯈꯜ ꯇꯥꯍꯟꯅꯕꯒꯤ ꯂꯝꯕꯤꯗ ꯄꯨꯔꯛꯑꯒꯅꯦ ꯅꯣꯏꯅ ꯔꯤꯂꯤꯐ ꯀꯦꯝꯞꯇ ꯅꯣꯏ ꯊꯥ ꯑꯃꯅꯤ ꯅꯣꯏꯁꯨ ꯂꯦꯛꯇꯅꯅꯦ, ꯆꯥꯗꯅ ꯅꯣꯏꯁꯨ ꯑꯗꯨꯗ ꯂꯩꯔꯒꯅꯦ ꯍꯟꯖꯤꯟ ꯍꯟꯕꯤꯌꯨ ꯀꯥꯏꯅ ꯑꯗꯨꯒꯤ ꯐꯤꯕꯝꯗꯣ ꯂꯥꯛꯀꯅꯤ ꯍꯥꯏꯕꯅꯦꯕꯀꯣ꯫ ꯁꯤ ꯍꯥꯟꯅ ꯂꯥꯛꯀꯅꯤ ꯍꯥꯏꯕꯅꯤ꯫ ꯅꯣꯏ ꯅꯝꯗꯅ ꯇꯧꯅꯤ ꯍꯥꯏꯕ ꯅꯠꯇꯦꯀꯣ꯫ ꯑꯗꯨ ꯃꯤꯅ ꯍꯥꯟꯅ ꯈꯪꯍꯜꯂꯛꯑꯦꯗꯅ꯫ ꯑꯗꯨꯗꯤ ꯗꯨ your duty, ꯅꯣꯏ ꯅꯊꯧ ꯐꯖꯅ ꯄꯥꯡꯊꯣꯛꯅꯕ ꯍꯣꯠꯅꯧ꯫ IDPꯁꯤꯡ ꯌꯦꯡꯍꯩꯗ꯭ꯔꯦ꯫ ꯀꯞꯄꯦ, ꯑꯩꯈꯣꯏ ꯅꯨꯡꯉꯥꯏꯇ꯭ꯔꯦꯕ ꯑꯩꯈꯣꯏꯀꯣ꯫ ꯌꯥꯝ ꯅꯨꯡꯉꯥꯏꯇꯦ ꯍꯥꯏꯗꯤ ꯍꯥꯏꯅ꯫ ꯑꯗꯨꯅ IDPꯗ ꯂꯩꯔꯤꯕ ꯑꯩꯈꯣꯏꯒꯤ ꯃꯐꯝ ꯔꯤꯂꯤꯐ ꯀꯦꯝꯞꯇꯣ ꯇꯨꯔꯤꯁ ꯁ꯭ꯄꯣꯠ ꯑꯣꯟꯊꯣꯛꯄꯤꯒꯅꯨ꯫ ꯇꯨꯔꯤꯁ ꯁ꯭ꯄꯣꯠꯀꯤ ꯇꯥꯏꯞꯇ ꯅꯣꯏꯅꯀꯣ ꯆꯪꯉꯨꯔꯒ ꯉꯥꯏꯍꯥꯛ ꯇꯧꯔꯒ ꯑꯗꯨ ꯄꯤꯔꯝꯃꯦ ꯍꯥꯏꯕ ꯂꯩ ꯑꯃ, ꯑꯩꯈꯣꯏ ꯂꯩꯔꯤꯌꯦ ꯅꯣꯏꯒꯤꯗꯃꯛꯇ, ꯀꯩ ꯋꯥꯔꯤꯅꯣ ꯍꯥꯏꯔꯝꯕ꯫ ꯑꯗꯨꯒꯗꯤ ꯃꯣꯏ ꯈꯨꯟꯗꯥ ꯂꯩꯇꯥꯔꯝꯗꯤ ꯍꯣꯠꯅꯗꯕ꯫ ꯃꯣꯏꯁꯨ ꯇꯨꯔꯤꯁ ꯁꯦꯟꯇꯔꯔꯣꯕ? ꯇꯨꯔꯤꯁ ꯁꯦꯟꯇꯔꯔꯕ? ꯁꯤꯕꯨ ꯇꯨꯔꯤꯁ ꯁ꯭ꯄꯣꯠꯂꯕ? IDPꯁꯦ ꯃꯌꯨꯝ ꯃꯁꯥꯒꯤ ꯃꯌꯨꯝꯗ ꯍꯟꯖꯤꯜꯍꯜꯂꯦ, ꯅꯨꯡꯉꯥꯏꯔꯦ ꯀꯥꯏꯅ ꯕꯤꯁꯦꯟꯄꯨꯔ DC ꯌꯥꯎꯅ, ꯑꯗꯒꯤ ꯈꯨꯕꯥꯛ ꯈꯨꯗꯅ ꯍꯟꯖꯤꯜꯂꯀꯥꯟꯗ ꯆꯪꯉꯨꯔꯒ ꯋꯥꯔꯤ ꯆꯤꯡꯒꯗꯧꯔꯦ, ꯀꯥꯡꯈꯣꯡ ꯆꯥꯏꯔꯦ, ꯚꯣꯠ ꯂꯣꯏꯔꯦꯗꯅ ꯁꯦ꯫ ꯁꯤ ꯇꯧꯍꯩꯕ ꯁꯤꯟꯐꯝꯂꯕꯁꯦ? ꯑꯗꯒꯤ ꯑꯗꯨꯒꯤꯗꯃꯛꯇ ꯃꯣꯏꯒꯤ ꯋꯥꯔꯣꯏꯁꯤꯡꯒꯤ ꯀꯣꯜꯂꯤꯕ ꯑꯗꯨꯒꯤ MLA ꯀꯩꯗꯧ ꯂꯩ? ꯃꯔꯤ ꯂꯩ ꯀꯩꯗꯧ ꯂꯩ? ꯅꯣꯏꯅ ꯅꯨꯡꯉꯥꯏ ꯅꯨꯡꯉꯥꯏꯅ ꯇꯨꯝꯗꯅ ꯑꯃꯨꯛ ꯍꯟꯖꯤꯜꯂꯦ꯫ ꯁꯅꯥꯏ ꯀꯣꯅꯨꯡꯗ, ꯑꯩꯈꯣꯏꯒꯤ ꯀꯩꯅꯣ ꯀꯣꯅꯨꯡꯗ ꯃꯣꯇꯦꯛ ꯃꯨꯟꯗꯨꯝꯗ ꯅꯣꯏꯅ ꯌꯥꯎꯍꯣꯟꯗꯅ ꯂꯩꯔꯦ, ꯑꯍꯥꯎ ꯆꯥ ꯂꯩꯔꯦ꯫ ꯑꯗꯨꯒ IDPꯁꯤꯡ ꯃꯌꯥꯝꯅ, IDPꯁꯤꯡ ꯇꯧꯔꯤꯁꯤ ꯀꯅꯥ ꯃꯣꯏꯒꯤ ꯃꯔꯥꯜꯂꯕ? ꯃꯣꯏꯅ ꯀꯅꯥꯗ ꯑꯩꯈꯣꯏꯒꯤ ꯂꯪꯖꯤꯜꯂꯨꯒꯦꯕ? ꯃꯁꯥꯒꯤ ꯃꯃꯥꯡꯗ ꯃꯁꯥ ꯃꯌꯨꯝ ꯃꯩ ꯊꯥꯗꯣꯛꯑꯀꯥꯟꯗ ꯊꯛꯆꯧꯅ ꯀꯛꯑ ꯇꯥꯜꯂꯛꯄꯗꯨꯅꯤ꯫ ꯑꯗꯨ ꯃꯇꯝꯗ ꯃꯣꯏꯒꯤ ꯁꯦꯚꯤꯌꯔ ꯄ꯭ꯔꯣꯇꯦꯛꯇꯔ ꯀꯅꯥ ꯂꯩꯈꯤꯒꯦ? ꯀꯟꯕꯤꯅꯕ ꯀꯅꯥ ꯂꯩꯈꯤꯒꯦꯕ? ꯅꯣꯏ ꯃꯃꯥꯡꯗ ꯃꯤ ꯍꯥꯠꯍꯟꯕ ꯅꯠꯇ꯭ꯔꯕ? ꯑꯗꯨꯅ IDP ꯑꯣꯏꯔꯒ ꯂꯩꯈꯤꯕ ꯅꯠꯇ꯭ꯔꯕ? ꯑꯗꯨ ꯊꯥ ꯑꯃꯅꯤ ꯂꯩꯔꯤ ꯌꯥꯏꯅ꯫ ꯏꯁꯤꯡ ꯆꯥꯎꯕꯗꯒꯤ ꯂꯩꯐꯝ ꯂꯩꯇꯕꯗꯒꯤ ꯀꯦꯝꯗ ꯂꯩꯔꯦ ꯍꯥꯏꯔꯒꯗꯤ ꯏꯁꯤꯡ ꯀꯪꯉꯒ ꯍꯟꯈꯤꯒꯅꯤ꯫ ꯃꯩ ꯆꯥꯛꯑꯒ ꯍꯥꯏꯔꯒꯗꯤ ꯃꯩ ꯃꯨꯊꯠꯂꯒꯅ ꯍꯟꯈꯤꯒꯅꯤ꯫ ꯑꯩꯈꯣꯏꯒꯤꯗꯤ ꯑꯗꯨ ꯅꯠꯇꯦꯕ꯫ ꯆꯍꯤ 2ꯒ ꯊꯥ 7ꯃꯨꯛꯁꯦ ꯃꯣꯏꯁꯨ IDP ꯃꯌꯥꯝ ꯑꯃ ꯔꯤꯂꯤꯐ ꯀꯦꯝ ꯊꯝꯕ ꯍꯥꯏꯁꯤꯕꯨ ꯀꯔꯤꯅꯣꯕ? ꯃꯣꯏ ꯀꯔꯤ ꯆꯥꯔꯤ, ꯀꯔꯤ ꯊꯛꯏ, ꯀꯔꯤ ꯁꯨꯔꯤ ꯅꯣꯝꯃꯤ, ꯇꯨꯡꯒꯤ ꯄꯨꯟꯁꯤ ꯀꯔꯤꯅꯣ, ꯂꯥꯏꯔꯤꯛ ꯀꯃꯥꯏꯅ ꯇꯝꯃꯤ? ꯃꯣꯏ ꯑꯩꯈꯣꯏ ꯁꯤꯇꯤꯖꯟ ꯅꯠꯇꯕ꯭ꯔꯥꯕ? ꯃꯣꯏꯅ ꯊꯥꯗꯔꯤꯕ ꯚꯣꯠꯇꯨꯒꯤ ꯚꯦꯂꯨꯗꯨꯒ ꯄ꯭ꯔꯥꯏꯝ ꯃꯤꯅꯤꯁꯇꯔꯅ ꯊꯥꯗꯔꯤꯕ, ꯄ꯭ꯔꯁꯤꯗꯦꯟ ꯊꯥꯗꯔꯤꯕ ꯆꯞ ꯃꯥꯟꯅꯕ ꯚꯦꯂꯨꯅꯦꯕ꯫ ꯁꯤ ꯈꯪꯕꯤꯌꯣꯕ꯫ ꯑꯗꯨꯅꯅꯤ ꯑꯩꯈꯣꯏꯒꯤ ꯀꯣꯀꯣꯃꯤꯅ ꯍꯥꯏꯕꯤꯔꯤꯕ, ꯑꯩꯈꯣꯏꯒꯤ ꯇꯧꯔꯛꯏꯕꯗꯣ ꯑꯁꯦꯡꯕ ꯋꯥꯐꯝꯅꯤ꯫ ꯑꯗꯨꯅ ꯃꯌꯥꯝꯒꯤ ꯌꯨꯠ ꯑꯣꯏꯔꯤꯕꯁꯤꯡ, ꯕ꯭ꯌꯨꯔꯣꯀ꯭ꯔꯦꯠ ꯑꯣꯏꯔꯤꯕꯁꯤꯡ, ꯃꯌꯥꯝ ꯄꯨꯝꯅꯃꯛ ꯑꯩꯈꯣꯏꯒꯤ ꯗꯥꯏꯇ ꯂꯧꯃꯤꯟꯅꯁꯤ, ꯊꯧꯗꯥꯡ ꯂꯧꯃꯤꯟꯅꯁꯤ꯫ ꯍꯧꯖꯤꯛ ꯍꯧꯖꯤꯛꯇꯤ ꯅꯣꯏꯅ ꯈꯔ ꯅꯨꯡꯉꯥꯏꯔꯦꯀꯣ꯫ ꯅꯣꯏ ꯇꯥꯏ ꯄꯨꯜꯂꯤ, ꯑꯗꯨꯅ ꯒꯥꯔꯤ ꯇꯣꯡꯉꯤ ꯍꯥ, ꯑꯍꯥꯎ ꯆꯥꯔꯤ, ꯅꯣꯏ ꯅꯨꯡꯉꯥꯏ ꯅꯨꯡꯉꯥꯏꯕ ꯂꯩꯔꯤ꯫ ꯅꯣꯏꯗꯤ ꯅꯨꯡꯉꯥꯏꯔꯦꯕ, IDPꯁꯤꯡꯅ ꯀꯞꯄꯒ ꯑꯥꯗ ꯂꯩꯔꯤꯑꯕꯀꯣ꯫ ꯑꯗꯨꯅ ꯑꯀꯞꯄꯒꯤ ꯃꯤꯒꯤ ꯄꯤ ꯇꯩꯊꯣꯛꯁꯤ, ꯑꯗꯨ ꯃꯣꯏꯒꯤ ꯃꯌꯨꯝ ꯐꯖꯅ ꯍꯟꯖꯤꯜꯍꯟꯁꯤ, ꯏꯔꯥꯡꯁꯤ ꯂꯣꯏꯁꯤꯟꯅꯕ ꯍꯣꯠꯅꯁꯤ ꯍꯥꯏꯕꯁꯤꯅꯦꯕ ꯊꯝꯃꯤꯁꯦ꯫ ꯑꯗꯨ ꯅꯠꯇ꯭ꯔꯒꯗꯤ ꯅꯣꯏꯁꯨ ꯁꯨꯃꯥꯏꯅ ꯋꯥꯕꯅꯦ ꯍꯥꯏꯕꯗꯣ ꯍꯥꯏꯅ IDPꯁꯤꯡꯒꯤ ꯃꯌꯥꯝꯒꯤ ꯑꯩꯈꯣꯏꯒꯤ ꯑꯗꯨꯃꯥꯏꯅ ꯔꯤꯂꯤꯐ ꯀꯦꯝꯗꯨꯗꯅꯦ, ꯑꯩꯈꯣꯏ MLAꯁꯤꯡꯒꯤ, MLAꯗ ꯍꯧꯔꯒ ꯃꯥꯒꯤ ꯅꯨꯄꯤ ꯑꯉꯥꯡ ꯀꯩ ꯃꯌꯥꯝ ꯄꯨꯝꯅꯃꯛꯁꯨ ꯑꯝꯇ ꯂꯩꯌꯣꯅ, ꯊꯥ 3ꯃꯨꯛ ꯂꯩꯌꯣꯅꯀꯣ꯫ ꯅꯣꯡꯃꯗ ꯔꯦꯁꯟ ꯀꯥꯔꯗꯁꯦ ꯂꯨꯄꯥ 80 ꯄꯤꯔꯦ ꯀꯥꯏꯅꯒꯀꯣ꯫ ꯅꯣꯏꯁꯨ ꯑꯝꯇ ꯇꯧꯔꯛꯄꯒꯤ ꯐꯤꯕꯝꯗ ꯂꯥꯛꯀꯅꯤ ꯍꯥꯏꯕꯅꯦꯕ꯫ ꯁꯤ ꯈꯪꯕꯤꯌꯨ꯫ ꯑꯗꯨꯅ ꯑꯩꯈꯣꯏ ꯅꯨꯡꯁꯤꯅꯁꯤ, ꯏꯔꯩꯕꯥꯛ ꯃꯅꯤꯄꯨꯔ ꯀꯟꯁꯤ꯫ ꯑꯩꯈꯣꯏ ꯃꯅꯤꯄꯨꯔ ꯂꯨꯞ ꯃꯌꯥꯝ, ꯏꯃꯥꯒꯤ ꯂꯨꯞ ꯃꯌꯥꯝ, ꯑꯗꯒꯤ ꯃꯌꯥꯝꯒꯤ ꯂꯨꯞ ꯑꯣꯏꯔꯤꯕꯁꯤꯡ ꯃꯌꯥꯝ ꯑꯃ, ꯑꯗꯩ ꯁꯦꯟꯇꯔꯗ ꯌꯦꯡꯕ ꯃꯤꯠꯌꯦꯡ ꯑꯁꯤꯁꯨ ꯀꯔꯤꯅꯣ ꯍꯥꯏꯕ ꯈꯪꯕꯤꯁꯤ꯫ ꯑꯆꯨꯝꯕ ꯃꯤꯠꯌꯦꯡ ꯌꯦꯡꯍꯟꯁꯤ꯫ ꯑꯩꯈꯣꯏ ꯆꯞꯅ ꯃꯥꯟꯅꯁꯤ꯫ ꯑꯩꯈꯣꯏ ꯋꯥꯔꯕꯅꯤ, ꯑꯩꯈꯣꯏ ꯃꯌꯥꯝ ꯄꯨꯝꯅꯃꯛꯁꯤꯡꯁꯦ꯫ ꯑꯩꯈꯣꯏ ꯃꯥꯟꯅꯗ꯭ꯔꯒꯗꯤ ꯑꯩꯈꯣꯏ ꯃꯤꯅ ꯎꯁꯤꯠꯂꯣꯏ꯫ ꯑꯩꯈꯣꯏꯕꯨ ꯁꯥꯟꯅꯅꯤꯡꯕ ꯁꯥꯟꯅꯒꯅꯤ ꯍꯥꯏꯕꯁꯦ ꯑꯩ ꯊꯝꯖꯒꯦ꯫ ꯑꯩ ꯏꯔꯩꯕꯥꯛ ꯏꯔꯝꯗꯝꯗꯒꯤ ꯍꯦꯟꯕ ꯀꯔꯤꯁꯨ ꯂꯩꯇꯦ꯫ ꯑꯗꯨꯅ ꯃꯌꯥꯝ ꯄꯨꯝꯅꯃꯛ ꯑꯃꯠꯇ ꯑꯣꯏꯅ ꯄꯨꯜꯂꯒ ꯏꯔꯩꯕꯥꯛꯀꯤ ꯂꯥꯟ ꯑꯁꯦ ꯊꯣꯛꯏ ꯂꯣꯏꯁꯤꯟꯅꯕ ꯍꯣꯠꯅꯁꯤ꯫ ꯂꯥꯟ ꯂꯣꯏꯁꯤꯟꯅꯕꯒꯤꯗꯃꯛꯇ ꯑꯩꯈꯣꯏꯒꯤ ꯃꯗꯨꯒꯤꯗꯃꯛꯇ ꯀꯩꯅꯣ ꯄꯥꯏꯔꯤꯕꯁꯦ, ꯈꯨꯖꯤ ꯀꯩꯅꯣ ꯄꯥꯏꯔꯤꯕꯁꯦ ꯀꯅꯥꯅꯣ ꯍꯥꯏꯕ ꯃꯇꯝꯗꯤ ꯚꯥꯔꯠ ꯂꯩꯉꯥꯛꯅꯤ꯫ ꯚꯥꯔꯠ ꯂꯩꯉꯥꯛꯅꯅꯤ ꯍꯧꯖꯤꯛ ꯐꯥꯎ ꯂꯣꯏꯁꯤꯟꯗꯨꯅ ꯂꯥꯛꯏꯁꯦ꯫ ꯑꯗꯨꯅ ꯃꯣꯏꯒꯤ ꯑꯁꯣꯏꯕ, ꯃꯣꯏꯒꯤ ꯇꯧꯔꯤꯕ ꯃꯌꯥꯝꯁꯦ ꯑꯩꯈꯣꯏꯅ ꯆꯨꯝꯊꯣꯛꯅꯕ ꯑꯩꯈꯣꯏ ꯂꯤꯡꯖꯦꯜ ꯃꯥꯟꯅꯗ꯭ꯔꯗꯤ ꯌꯥꯔꯣꯏ꯫ ꯑꯩꯈꯣꯏ ꯑꯃꯠꯇ ꯑꯣꯏꯅ ꯄꯨꯜꯂꯁꯤ, ꯂꯤꯡꯖꯦꯜ ꯃꯥꯟꯅꯔꯁꯤ, ꯑꯄꯨꯟꯕ ꯁꯛꯇꯝ ꯁꯥꯒꯠꯂꯁꯤ, ꯚꯥꯔꯠ ꯂꯩꯉꯥꯛꯇꯣ ꯃꯤꯀꯞ ꯊꯣꯛꯍꯜꯂꯁꯤ ꯍꯥꯏꯕꯁꯦ ꯑꯩ ꯊꯝꯖꯒꯦ꯫ ꯌꯥꯝ ꯅꯨꯡꯉꯥꯏꯖꯩ ꯑꯣꯖꯥ, ꯑꯣꯖꯥꯅ ꯑꯆꯤꯟꯕ ꯀꯌꯥ ꯀꯥꯏꯊꯣꯛꯄꯤꯗꯨꯅ ꯅꯣꯔꯠ ꯏꯁ ꯋꯤꯟꯗꯣꯒꯤ ꯅ꯭ꯌꯨꯁ ꯑꯦꯅꯥꯂꯤꯁꯤꯁꯇ ꯁꯔꯨꯛ ꯌꯥꯕꯤꯗꯨꯅ ꯃꯄꯨꯡ ꯐꯥꯍꯟꯕꯤꯕꯒꯤꯗꯃꯛꯇ ꯑꯣꯖꯥꯕꯨ ꯍꯥꯏꯅꯤꯡꯉꯥꯏ ꯂꯩꯇꯅ ꯊꯥꯒꯠꯆꯔꯤ꯫